ꯑꯁꯂꯥꯃꯨ ꯑꯂꯥꯏꯀꯨꯝ꯫ 21 ꯑꯥꯒꯁ 2026, ꯃꯤꯗꯜ ꯏꯁꯀꯤ ꯑꯞꯗꯦꯠ ꯄꯨꯔꯒ ꯃꯩꯇꯩ ꯄꯥꯉꯜ ꯂꯥꯛꯆꯔꯤ꯫ ꯚꯤꯗꯤꯑꯣ ꯑꯁꯤ ꯑꯂꯣꯏ ꯐꯥꯎꯕ ꯌꯦꯡꯕꯤꯔꯝꯃꯨ, ꯑꯗꯨꯒ ꯁꯕꯁꯀ꯭ꯔꯥꯏꯕ ꯇꯧꯕꯤꯔꯝꯃꯨ, ꯐꯣꯂꯣ ꯇꯧꯕꯤꯔꯝꯃꯨ, ꯏꯆꯤꯟ ꯏꯅꯥꯎ ꯃꯌꯥꯝ꯫ ꯌꯥꯝꯅ ꯃꯔꯨ ꯑꯣꯏꯔꯕ ꯄꯥꯎ ꯉꯥꯛꯇꯅꯤꯀꯣ꯫ ꯏꯔꯥꯟ ꯑꯃꯁꯨꯡ ꯏꯖꯔꯥꯌꯦꯜ, ꯑꯗꯨꯒ ꯂꯣꯏꯅꯅ ꯁꯥꯎꯠ ꯂꯦꯕꯅꯟ ꯑꯃꯁꯨꯡ ꯇꯨꯔꯀꯤ, ꯃꯗꯩꯗꯤ ꯁꯤꯔꯤꯌꯥ꯫ ꯅꯦꯇꯟꯌꯥꯍꯨ ꯌꯥꯝꯅ ꯁꯥꯊꯤꯅ ꯄꯔꯦꯁꯥꯟꯅꯤ, ꯌꯥꯝ ꯁꯥꯊꯤꯅ ꯄꯔꯦꯁꯥꯟꯅꯤ꯫ ꯑꯩꯅ ꯂꯥꯏꯚꯇꯁꯨ ꯍꯥꯏꯔꯝꯃꯕꯅꯤ, ꯄꯥꯎ ꯈꯔ ꯑꯃꯒ ꯂꯥꯛꯏ, ꯑꯁꯤꯁꯨ ꯃꯌꯥꯝꯗ ꯇꯥꯍꯟꯖꯔꯝꯃꯒꯦ꯫ ꯁꯣꯝꯗꯅꯕꯨ ꯏꯖꯔꯥꯌꯦꯜꯒꯤ ꯇꯔꯞꯇꯒꯤ ꯌꯥꯝꯅ ꯁꯥꯊꯤꯅ ꯁꯥꯎꯠ ꯂꯦꯕꯅꯟꯗ ꯁ꯭ꯇ꯭ꯔꯥꯏꯛ ꯇꯧꯕꯅ ꯃꯔꯝ ꯑꯣꯏꯔꯒ ꯀꯐꯔ ꯇꯤꯟꯕꯠ ꯑꯁꯤꯅꯆꯤꯡꯕ ꯃꯐꯝ ꯀꯌꯥꯗ, ꯅꯕꯇꯤꯌꯥ ꯑꯁꯤꯅ ꯃꯈꯩꯁꯤꯗ ꯏꯌꯥꯔ ꯁ꯭ꯇ꯭ꯔꯥꯏꯛ ꯇꯧꯕꯅ ꯃꯤꯑꯣꯏ 11 ꯁꯤꯕꯒꯤ ꯋꯥꯅꯤ ꯁꯥꯎꯠ ꯂꯦꯕꯅꯟꯗ ꯏꯖꯔꯥꯌꯦꯜꯒꯤ ꯁ꯭ꯇ꯭ꯔꯥꯏꯛꯇ꯫ ꯑꯁꯤꯃ ꯑꯍꯥꯟꯕꯒꯤ ꯄꯥꯎꯅꯤ꯫ ꯁꯨꯡꯂꯦꯞ ꯂꯦꯞꯇꯦ, ꯁꯨꯡꯂꯦꯞ ꯂꯦꯞꯇꯦ꯫ ꯃꯊꯪꯗꯅꯕꯨ ꯇꯨꯔꯀꯤꯒ ꯏꯖꯔꯥꯌꯦꯜꯒ ꯌꯥꯝꯅ ꯇꯦꯟꯁꯟꯅꯤ ꯍꯧꯖꯤꯛ, ꯄꯨꯔꯥ ꯍꯥꯏ ꯑꯦꯂꯥꯔꯠꯅꯤ꯫ ꯀꯔꯝ ꯃꯇꯝ ꯀꯔꯤ ꯑꯣꯏꯅꯤ ꯀꯔꯤꯝꯇ ꯈꯪꯗꯦ꯫ ꯏꯔꯥꯟꯒꯁꯨ ꯑꯃꯦꯔꯤꯀꯥꯒꯁꯨ ꯄꯨꯔꯥ ꯍꯥꯏ ꯑꯦꯂꯥꯔꯠꯅꯤ꯫ ꯀꯔꯝ ꯃꯇꯝ ꯀꯔꯤ ꯑꯣꯏꯅꯤ ꯀꯔꯤꯝꯇ ꯈꯪꯗꯦ꯫ ꯄꯨꯔꯥ ꯃꯈꯣꯏ ꯃꯈꯩꯁꯤ ꯑꯩꯈꯣꯏꯒꯤ ꯊꯥꯡ ꯄꯥꯏꯅꯔꯒ ꯉꯥꯏꯅꯕꯒꯨꯝꯕꯅꯤ꯫ ꯈꯪꯉꯤꯕ꯭ꯔꯥꯅꯦ? ꯊꯥꯡ ꯄꯥꯏꯅꯔꯒ ꯉꯥꯏꯅꯕꯒꯨꯝꯕꯅꯤ꯫ ꯏꯖꯔꯥꯌꯦꯜ ꯑꯣꯏꯒꯦꯔꯥ, ꯇꯨꯔꯀꯤ ꯑꯣꯏꯒꯦꯔꯥ, ꯏꯔꯥꯟ ꯑꯣꯏꯒꯦꯔꯥ꯫ ꯁꯤꯗ ꯍꯧꯖꯤꯛ ꯄꯔꯦꯁꯥꯟꯁꯤ ꯀꯅꯥꯅꯣ ꯍꯥꯏꯕꯗ ꯅꯦꯇꯟꯌꯥꯍꯨ꯫ ꯅꯦꯇꯟꯌꯥꯍꯨꯒꯤ ꯃꯊꯛꯁꯤꯗ ꯃꯃꯥꯡꯗ ꯒꯥꯖꯥꯗ ꯂꯥꯛꯈꯤꯕ ꯃꯈꯣꯏꯒꯤ ꯐ꯭ꯂꯣꯇꯤꯂꯥ ꯍꯥꯏꯕ ꯖꯍꯥꯖ ꯒꯥꯖꯥꯒꯤ ꯃꯇꯥꯡꯗ, ꯑꯗꯨꯒꯤ ꯃꯊꯛꯇ ꯑꯗꯨꯒꯨꯝꯕ ꯆꯥꯅꯤꯡꯉꯥꯏ ꯊꯛꯅꯤꯡꯉꯥꯏ ꯄꯨꯔꯛꯈꯤꯕ ꯑꯗꯨ ꯃꯈꯩꯗꯨꯕꯨ ꯐꯥꯈꯤꯕ ꯑꯃꯁꯨꯡ ꯄꯨꯜꯈꯤꯕ, ꯃꯈꯣꯏꯒꯤ ꯃꯊꯛꯇ ꯖꯨꯂꯨꯝ ꯇꯧꯈꯤꯕ, ꯑꯗꯨꯒꯤ ꯃꯥꯏꯀꯩꯗ ꯍꯧꯖꯤꯛ ꯌꯥꯝꯅ ꯀꯟꯅ ꯍꯧꯖꯤꯛ ꯅꯦꯇꯟꯌꯥꯍꯨꯒꯤ ꯃꯊꯛꯇ ꯑꯃꯁꯨꯡ IDFꯀꯤ ꯃꯊꯛꯇ ꯌꯥꯝꯅ ꯀꯟꯅ ꯏꯟꯚꯦꯁꯇꯤꯒꯦꯁꯟ ꯑꯃ ꯆꯠꯂꯤꯔꯤꯕ, ꯃꯅꯨꯡ ꯃꯅꯨꯡꯗ ꯆꯠꯂꯤꯔꯤꯕ꯫ ꯑꯗꯨꯒꯤ ꯃꯇꯥꯡꯗ ꯇꯨꯔꯀꯤꯒꯤ ꯇꯔꯞꯇ ꯍꯥꯏꯔꯤꯁꯤꯅꯕꯨ ꯔꯦꯗ ꯅꯣꯇꯤꯁ, ꯏꯟꯇꯔꯄꯣꯜꯒꯤ ꯇꯔꯞꯇꯒꯤ ꯔꯦꯗ ꯅꯣꯇꯤꯁ ꯑꯃ ꯖꯥꯔꯤ ꯇꯧ ꯍꯥꯏꯅ ꯍꯥꯏꯕꯒꯤ ꯃꯇꯨꯡꯗ ꯅꯦꯇꯟꯌꯥꯍꯨꯁꯤ ꯌꯥꯝꯅ ꯁꯥꯊꯤꯅ ꯄꯔꯦꯁꯥꯟꯅꯤ꯫ ꯑꯗꯨꯒ ꯂꯣꯏꯅꯅ ꯇꯨꯔꯀꯤꯒꯤ ꯃꯥꯏꯀꯩꯗꯒꯤ ꯏꯖꯔꯥꯌꯦꯜꯒꯤ ꯄ꯭ꯔꯥꯏꯝ ꯃꯤꯅꯤꯁꯇꯔ ꯅꯦꯇꯟꯌꯥꯍꯨꯒꯤ ꯃꯊꯛꯇ ꯑꯦꯔꯦꯁ ꯋꯥꯔꯟꯠ ꯖꯥꯔꯤ ꯇꯧꯈꯤꯕ ꯑꯁꯤꯒꯨꯝꯕ ꯋꯥꯐꯝ ꯀꯌꯥꯅ ꯅꯦꯇꯟꯌꯥꯍꯨꯁꯤ ꯌꯥꯝꯅ ꯁꯥꯊꯤꯅ ꯄꯔꯦꯁꯥꯟꯅꯤ꯫ ꯑꯗꯨꯒꯤ ꯃꯊꯛꯇ ꯁꯤꯔꯤꯌꯥꯗ ꯇꯨꯔꯀꯤꯒꯤ ꯂꯥꯟꯃꯤ ꯆꯪꯁꯤꯟꯕ꯫ ꯑꯩꯅ ꯄꯣꯁ ꯃꯈꯩꯁꯦ ꯂꯣꯏꯅ ꯊꯦꯠꯂꯝꯅꯤꯀꯣ, ꯏꯆꯤꯟ ꯏꯅꯥꯎ ꯃꯌꯥꯝ꯫ ꯑꯔꯕ ꯅ꯭ꯌꯨꯁꯇ, ꯃꯗꯩꯗꯤ CNNꯗ ꯂꯣꯏꯅꯃꯛꯇ "Turkey issue arrest warrant for Israel Netanyahu"꯫ ꯁꯤ ꯑꯔꯕ ꯅ꯭ꯌꯨꯁꯇꯅꯤ ꯑꯍꯥꯟꯕꯒꯤ꯫ Turkey seek Interpol warrant for Netanyahu꯫ ꯃꯥꯏꯀꯩ ꯃꯔꯤꯗ ꯅꯦꯇꯟꯌꯥꯍꯨꯅ ꯁꯤꯔꯤꯌꯥ ꯃꯅꯨꯡꯗ ꯁ꯭ꯇ꯭ꯔꯥꯏꯛ ꯇꯧꯔꯨꯕ ꯅꯠꯇꯦ, ꯃꯥꯕꯨ ꯃꯥꯏꯀꯩ ꯃꯔꯤꯗꯒꯤꯅꯤ ꯊꯣꯝꯃꯤꯁꯦ ꯇꯨꯔꯀꯤꯅ꯫ ꯀꯔꯤꯒꯤ ꯍꯥꯏꯕꯗꯤ ꯅꯍꯥꯟꯗꯒꯤ ꯇꯨꯔꯀꯤꯁꯦ ꯇꯨꯃꯤꯟꯅ ꯂꯩꯔꯤꯕꯅꯦꯕ꯫ ꯅꯍꯥꯟꯗꯒꯤ ꯇꯨꯔꯀꯤꯁꯤ ꯇꯨꯃꯤꯟ ꯂꯩꯔꯤꯕꯅꯤ꯫ ꯁꯤꯒꯨꯝꯕ ꯄꯔꯦꯁꯥꯟꯁꯤꯅ ꯃꯇꯝꯗꯨ ꯃꯁꯥꯅ ꯁꯤꯗꯣꯛꯄꯒꯤ ꯆꯥꯟꯁ ꯐꯥꯎꯕ ꯂꯩ꯫ ꯀ꯭ꯂꯤꯌꯥꯔ ꯋꯥꯗꯅꯦ꯫ ꯁꯤꯒꯨꯝꯕ ꯏꯂꯦꯛꯁꯟꯁꯨ ꯃꯃꯥꯡꯗꯅꯤ ꯏꯖꯔꯥꯌꯦꯜꯗ, ꯑꯗꯨꯒꯤ ꯃꯊꯛꯇ ꯅꯦꯇꯟꯌꯥꯍꯨꯒꯤ ꯃꯊꯛꯇ ꯍꯧꯖꯤꯛ ꯂꯥꯛꯏꯕ ꯕꯂꯥ ꯃꯌꯥꯝꯁꯦ ꯃꯇꯣꯝꯇ ꯃꯁꯥꯅ ꯃꯊꯛ ꯀꯥꯈꯤꯕꯁꯨ ꯀꯨꯅꯣ ꯊꯤꯛ ꯂꯩꯇꯦ꯫ ꯀꯔꯤꯒꯤ ꯍꯥꯏꯗꯤ ꯏꯟꯇꯔꯄꯣꯜ, ꯑꯗꯨꯒꯤ ꯃꯊꯛꯇ ꯃꯥꯏꯀꯩ ꯃꯔꯤꯗꯒꯤꯅꯦꯕ ꯃꯥꯕꯨ ꯍꯧꯖꯤꯛ ꯌꯩꯁꯤꯜꯂꯛꯏꯁꯦ ꯇꯨꯔꯀꯤꯅ꯫ ꯏꯔꯗꯒꯥꯟꯅ ꯁꯥꯟꯅꯔꯛꯏꯕ ꯄꯣꯂꯤꯇꯤꯛꯁꯁꯦ ꯌꯥꯝꯅ ꯌꯥꯝꯅ ꯆꯥꯎꯈ꯭ꯔꯕ ꯄꯣꯂꯤꯇꯤꯛꯁꯅꯤ, ꯃꯥꯏꯀꯩ ꯃꯔꯤꯗꯒꯤꯅꯦꯕ꯫ ꯁꯤꯒꯤ ꯑꯞꯗꯦꯠꯁꯤ ꯑꯍꯥꯟꯕ ꯑꯩ ꯆꯪꯁꯤꯜꯂꯛꯄꯒ ꯂꯥꯏꯚꯇꯨ ꯊꯣꯛꯄꯅꯤꯅ ꯄꯥꯎꯁꯤ ꯄꯥꯍꯧꯗꯕ, ꯑꯗꯨ ꯍꯧꯖꯤꯛ ꯑꯩ ꯄꯥꯎꯁꯤ ꯃꯌꯥꯝꯗ ꯌꯧꯍꯟꯖꯔꯛꯏꯕꯅꯤ꯫ ꯏꯟꯇꯔꯄꯣꯜꯒꯤ ꯇꯔꯞꯇꯒꯤꯁꯨ ꯔꯦꯗ ꯅꯣꯇꯤꯁ ꯑꯃꯁꯨꯡ ꯏꯟꯇꯔꯅꯦꯁꯅꯦꯜ ꯀ꯭ꯔꯤꯃꯤꯅꯦꯜ ꯀꯣꯔꯠꯀꯤ ꯇꯔꯞꯇꯒꯤꯁꯨ ꯑꯦꯔꯦꯁ ꯋꯥꯔꯟ, ꯇꯨꯔꯀꯤꯒꯤ ꯇꯔꯞꯇꯒꯤꯁꯨ ꯑꯦꯔꯦꯁ ꯋꯥꯔꯟ ꯅꯦꯇꯟꯌꯥꯍꯨꯒꯤ ꯃꯊꯛꯇ꯫ ꯑꯁꯤ ꯄꯨꯝꯅꯃꯛꯁꯤ ꯀꯔꯤꯅꯣ ꯍꯥꯏꯕꯗ, ꯉꯁꯥꯏ ꯁꯤꯔꯤꯌꯥ ꯃꯅꯨꯡꯗ ꯏꯖꯔꯥꯌꯦꯜꯅ ꯈꯨꯠ ꯊꯥꯖꯤꯜꯂꯨꯕꯁꯦ ꯇꯨꯔꯀꯤ ꯂꯥꯛꯂꯦ ꯍꯥꯏꯕ ꯀꯥꯟꯗ꯫ ꯑꯗꯨꯒ ꯀ꯭ꯂꯤꯌꯥꯔ ꯋꯥꯅꯤ, ꯃꯥ ꯄꯔꯦꯁꯥꯟꯁꯨ ꯄꯔꯦꯁꯥꯟꯅꯤ꯫ ꯇꯨꯔꯀꯤꯒꯤ ꯐꯣꯔꯁ ꯁꯤꯔꯤꯌꯥꯗ ꯆꯪꯂꯛꯄꯁꯦ ꯏꯖꯔꯥꯌꯦꯜ ꯑꯃꯁꯨꯡ ꯅꯦꯇꯟꯌꯥꯍꯨ ꯌꯥꯝꯅ ꯄꯔꯦꯁꯥꯟꯅꯤ꯫ ꯁꯤꯗ ꯅꯦꯇꯟꯌꯥꯍꯨꯅ ꯁ꯭ꯇꯦꯠꯃꯦꯟ ꯄꯤꯔꯤꯁꯤꯅꯕꯨ ꯇꯨꯔꯀꯤꯒꯤ ꯄ꯭ꯔꯦꯁꯤꯗꯦꯟꯁꯦ ꯄꯨꯔꯥ ꯍꯤꯠꯂꯔꯒ ꯆꯞ ꯃꯥꯟꯅꯩ ꯁꯤꯅꯤ, ꯄꯨꯔꯥ ꯖꯥꯌꯣꯅꯤꯁ ꯃꯈꯩꯒꯤ ꯗꯨꯁꯃꯟꯅꯤ ꯁꯤꯅꯤ ꯃꯥꯅ ꯍꯥꯏꯔꯤꯁꯦ꯫ ꯌꯥꯝ ꯁꯥꯊꯤꯅ ꯌꯦꯡꯊꯤꯕ꯫ ꯑꯗꯨꯒꯨꯝꯅꯦ, ꯃꯈꯣꯏ ꯃꯊꯛꯇ ꯈꯖꯤꯛꯇꯪ ꯃꯤꯠꯁꯤ ꯀꯟꯅ ꯌꯦꯡꯉꯨꯔꯗꯤ ꯍꯦꯛꯇ ꯃꯥꯏꯀꯩ ꯃꯔꯤ ꯊꯣꯠꯆꯜꯕ꯫ ꯑꯗꯨꯒ ꯖꯤꯁ ꯇꯔꯥ ꯍꯧꯖꯤꯛ ꯒꯥꯖꯥ ꯃꯅꯨꯡꯗ ꯇꯧꯔꯤꯕ, ꯃꯥꯗ꯭ꯔꯦꯗꯤ ꯐꯤꯂꯤꯁꯇꯤꯟ ꯃꯅꯨꯡꯗ ꯇꯧꯔꯤꯕ, ꯋꯦꯁ ꯕꯦꯡ ꯃꯅꯨꯡꯗ ꯇꯧꯔꯤꯕ ꯑꯁꯤꯅꯕꯨ ꯀꯩꯁꯨ ꯂꯩꯈꯤꯗ꯭ꯔꯦ꯫ ꯑꯁꯤꯅꯕꯨ ꯑꯐꯕꯗ ꯆꯠꯈ꯭ꯔꯦ꯫ ꯑꯗꯨꯒ ꯃꯥꯏ ꯃꯊꯛꯇ ꯁꯤꯒꯨꯝꯕ ꯑꯦꯔꯦꯁ ꯋꯥꯔꯟ ꯑꯃ ꯑꯃ ꯇꯧꯔꯨꯔꯗꯤ ꯍꯦꯛꯇ ꯃꯊꯧ ꯃꯔꯝ ꯅꯥꯏꯗꯕ꯫ ꯃꯊꯪꯗꯅꯕꯨ ꯌꯃꯟ ꯑꯃꯁꯨꯡ ꯍꯨꯇꯤ ꯑꯃꯁꯨꯡ ꯌꯃꯟꯒꯤ ꯐꯣꯔꯁꯀꯤ꯫ ꯁꯤꯗ ꯍꯥꯏꯔꯤꯁꯤꯅꯕꯨ, यमन की आर्म्ड फोर्सेस का कहना है कि उन्होंने देश के दक्षिण प्रांत मारिब और लाल सागर के तट के इलाकों में सऊदी समर्थित भाड़े के सैनिकों की जगह और मिलिट्री ट्रकों को निशाना बनाकर हवाई हमले किए। इसके लिए उन्होंने एक नए देसी स्ट्राइक तोहीद ड्रोन का इस्तेमाल किया। ꯁꯤꯅꯕꯨ ꯍꯨꯇꯤꯒꯤ ꯇꯔꯞꯇꯒꯤꯅꯤꯀꯣ꯫ ꯍꯨꯇꯤꯒꯤ ꯇꯔꯞꯇꯒꯤ ꯑꯞꯗꯦꯠ ꯑꯅꯤꯅꯤ ꯂꯥꯛꯏꯁꯦ꯫ ꯍꯨꯇꯤꯒꯤ ꯇꯔꯞꯇꯒꯤ ꯌꯥꯝꯅ ꯍꯧꯖꯤꯛꯀꯤ ꯃꯥꯔꯤꯕ ꯑꯃꯁꯨꯡ ꯂꯥꯜ ꯁꯥꯒꯔꯒꯤ ꯃꯅꯥꯛꯇ ꯚꯥꯔꯥꯒꯤ ꯁꯩꯅꯤꯛꯅꯤ ꯍꯥꯏꯒꯠꯈ꯭ꯔꯦ꯫ ꯍꯧꯖꯤꯛꯀꯤ ꯌꯃꯟ ꯃꯅꯨꯡꯗ ꯂꯥꯟ ꯇꯧꯅꯔꯤꯁꯦ ꯁꯥꯎꯗꯤ ꯑꯔꯕꯅ ꯚꯥꯔꯥ ꯂꯧꯔꯒ ꯂꯥꯟ ꯇꯧꯍꯟꯕ, ꯑꯗꯨꯒꯤ ꯃꯊꯛꯇ ꯗ꯭ꯔꯣꯟ ꯑꯦꯇꯦꯛ ꯇꯧꯕꯒꯤ ꯋꯥꯅꯤ ꯂꯥꯛꯏꯁꯦ ꯍꯨꯇꯤꯒꯤ ꯇꯔꯞꯇꯒꯤ꯫ ꯑꯗꯨꯒ ꯍꯨꯇꯤꯒꯤ ꯇꯔꯞꯇꯒꯤꯁꯨ ꯚꯤꯗꯤꯑꯣ ꯑꯃꯁꯨ ꯑꯩꯅ ꯁꯥꯏꯠꯁꯤꯗ ꯊꯦꯠꯂꯝꯅꯤꯀꯣ꯫ ꯚꯤꯗꯤꯑꯣꯁꯤꯅꯕꯨ ꯍꯨꯇꯤꯒꯤ ꯇꯔꯞꯇꯒꯤ ꯔꯤꯂꯤꯁ ꯇꯧꯔꯛꯏꯕꯅꯤ꯫ ꯗ꯭ꯔꯣꯟ ꯑꯦꯇꯦꯛꯁꯤꯅꯕꯨ ꯑꯦꯕ꯭ꯔꯥꯍꯝ ꯇꯦꯡ, ꯑꯦꯕ꯭ꯔꯥꯍꯝ ꯇꯦꯡ ꯃꯃꯤꯡꯁꯤꯅꯕꯨ M1A2S Abraham MBT꯫ ꯑꯁꯤ ꯍꯨꯇꯤꯒꯤ ꯇꯔꯞꯇꯒꯤ ꯑꯁꯤꯒꯤ ꯗ꯭ꯔꯣꯟ ꯑꯁꯦ, ꯑꯁꯤꯒꯤ ꯇꯦꯡ ꯑꯁꯦ ꯄꯨꯔꯥ ꯄꯨꯝꯆꯥꯏꯅꯤ, ꯏꯆꯤꯟ ꯏꯅꯥꯎ ꯃꯌꯥꯝ꯫ ꯚꯤꯗꯤꯑꯣꯁꯤꯗ ꯑꯗꯨꯝ ꯎꯕ ꯐꯪꯂꯝꯃꯅꯤ꯫ ꯄꯨꯝꯆꯥꯏꯅꯤ꯫ ꯍꯨꯇꯤꯒꯤ ꯇꯔꯞꯇꯒꯤꯁꯤ ꯗ꯭ꯔꯣꯟ ꯃꯊꯛꯇꯩ ꯂꯪꯊꯔꯤꯕꯅꯤ꯫ ꯃꯊꯪꯗꯅꯕꯨ ꯏꯔꯥꯟꯒꯤ ꯇꯔꯞꯇꯒꯤ ꯑꯞꯗꯦꯠ ꯈꯔ ꯑꯃ, ꯏꯔꯥꯟꯒꯤ ꯗꯤꯐꯦꯟꯁ ꯃꯤꯅꯤꯁꯇꯔ, ꯑꯥꯔꯃꯦꯗ ꯐꯣꯔꯁ ꯂꯣꯏꯅꯃꯛꯅ, ꯅꯦꯚꯤ ꯇꯨꯕꯤ ꯂꯣꯏꯅꯃꯛ ꯏꯔꯥꯟꯒꯤ ꯑꯄꯨꯟꯕꯅꯤ, IRGC ꯑꯃ ꯑꯃ ꯈꯥꯇꯝ ꯑꯜ ꯑꯝꯕꯤꯌꯥ ꯂꯣꯏꯅ ꯑꯣꯜ ꯔꯥꯎꯟꯗꯔꯅꯤ ꯍꯥꯏꯔꯤꯁꯦ꯫ ꯀꯔꯤꯒꯤ ꯍꯥꯏꯗꯤ ꯀꯔꯤꯒꯨꯝꯕ ꯁꯤꯒꯤ ꯔꯤꯖꯟꯁꯤꯗ ꯌꯥꯝꯅ ꯆꯥꯎꯅ ꯂꯥꯟ ꯑꯃ ꯊꯣꯛꯂꯛꯄꯒꯤ ꯐꯤꯕꯝꯗ ꯂꯩꯈ꯭ꯔꯦ ꯍꯧꯖꯤꯛꯇ꯫ ꯁꯣꯝꯗ ꯁꯤꯔꯤꯌꯥ ꯃꯅꯨꯡꯗ ꯇꯨꯔꯀꯤ ꯑꯃꯁꯨꯡ ꯏꯖꯔꯥꯌꯦꯜ ꯇꯦꯟꯁꯟ, ꯁꯣꯝꯗꯅꯕꯨ ꯏꯔꯥꯟ ꯑꯃꯁꯨꯡ ꯑꯃꯦꯔꯤꯀꯥ꯫ ꯑꯗꯨꯒꯤ ꯃꯊꯛꯇ ꯑꯔꯥꯕꯤꯌꯟ ꯁꯤꯗ ꯑꯃꯦꯔꯤꯀꯥꯒꯤ ꯖꯍꯥꯖ ꯑꯅꯧꯕ ꯂꯥꯛꯄ ꯑꯁꯤꯅꯆꯤꯡꯕ꯫ ꯑꯗꯨꯒꯤ ꯃꯊꯛꯇ ꯏꯔꯥꯟꯒꯤ ꯃꯊꯛꯇ ꯑꯃꯨꯛꯀ ꯗꯤ-ꯗꯦ ꯍꯥꯏꯅ ꯏꯀꯣꯅꯣꯃꯤꯛ, ꯑꯁꯤꯗ ꯆꯩꯅꯥ ꯑꯃꯁꯨꯡ ꯔꯁꯤꯌꯥꯅ ꯏꯔꯥꯟꯕꯨ ꯁꯄꯣꯔꯠ ꯇꯧꯕ꯫ ꯄꯨꯔꯥ ꯐꯤꯕꯝ ꯑꯃ ꯆꯥꯗꯦ꯫ ꯑꯁꯤꯒꯤ ꯃꯇꯥꯡꯁꯤꯗ ꯏꯔꯥꯟꯒꯤ IRGC, ꯏꯔꯥꯟꯒꯤ ꯅꯦꯚꯤꯒꯤ ꯇꯔꯞꯇꯒꯤ ꯑꯞꯗꯦꯠꯁꯤꯅꯕꯨ ꯀꯔꯤꯒꯨꯝꯕ ꯏꯔꯥꯟꯒꯤ ꯃꯊꯛꯇ ꯂꯥꯟꯁꯤ ꯇꯧꯔꯛꯄ ꯇꯥꯔꯒꯗꯤ ꯃꯥꯏꯀꯩ ꯃꯔꯤꯗꯒꯤ ꯖꯋꯥꯕ ꯄꯤꯒꯅꯤ ꯁꯤꯅꯤ꯫ ꯅꯪꯒꯤ ꯁꯤꯗ ꯕꯦꯁ ꯂꯥꯡ, ꯅꯪꯒꯤ ꯁꯤꯗ ꯑꯦꯌꯥꯔꯀ꯭ꯔꯥꯐ ꯀꯦꯔꯤꯌꯔ ꯑꯁꯤꯅꯆꯤꯡꯕ ꯑꯃꯒꯤ ꯑꯝꯇ ꯊꯥꯔꯣꯏꯁꯤꯅꯤ ꯏꯔꯥꯟꯅ ꯍꯥꯏꯔꯤꯁꯦ꯫ ꯂꯣꯏꯅꯃꯛꯇ ꯑꯦꯇꯦꯛ ꯇꯧꯒꯅꯤ ꯁꯤꯅꯤ꯫ ꯁꯤ ꯄ꯭ꯔꯦꯁ TVꯒꯤ ꯑꯞꯗꯦꯠ ꯉꯥꯛꯇꯅꯤ, ꯑꯩꯅ ꯂꯣꯏꯅ ꯅꯞꯂꯝꯅꯤ꯫ ꯄ꯭ꯔꯦꯁ TVꯒꯤ ꯏꯟꯇꯦꯂꯤꯖꯦꯟꯁꯀꯤ ꯇꯔꯞꯇꯒꯤ, ꯗꯤꯐꯦꯟꯁ ꯏꯟꯗꯁꯇ꯭ꯔꯤ ꯂꯣꯏꯅꯃꯛꯇꯒꯤ, ꯑꯗꯨꯒ ꯂꯣꯏꯅꯅ ꯏꯔꯥꯟꯗ ꯍꯧꯖꯤꯛ ꯈꯨꯠꯁꯨ ꯈꯨꯠꯂꯥꯏꯁꯦ ꯍꯥꯟꯅꯗꯒꯤꯁꯨ ꯃꯃꯥꯡꯗ ꯁꯤꯖꯤꯟꯅꯈꯤꯕ ꯈꯨꯠꯁꯨ ꯈꯨꯠꯂꯥꯏꯁꯦ ꯂꯣꯏꯅ ꯑꯃꯜꯕ ꯉꯥꯛꯇꯅꯦ ꯍꯧꯖꯤꯛꯁꯨ ꯏꯔꯥꯟꯅ ꯍꯥꯏꯔꯤꯕꯅꯤ꯫ ꯑꯗꯨꯒ ꯍꯟꯗꯛ ꯄꯨꯊꯣꯔꯛꯀꯗꯧꯔꯤꯕ ꯈꯨꯠꯁꯨ ꯈꯨꯠꯂꯥꯏꯁꯤꯅꯕꯨ ꯌꯥꯝꯅ ꯁꯥꯊꯤꯕ, ꯌꯥꯝꯅ ꯀꯜꯕ ꯑꯗꯨꯒꯨꯝꯕ ꯈꯨꯠꯁꯨ ꯈꯨꯠꯂꯥꯏꯅꯦ ꯍꯥꯏ꯫ ꯀꯔꯤꯒꯨꯝꯕ ꯍꯟꯗꯛ ꯑꯃꯦꯔꯤꯀꯥꯅ ꯏꯔꯥꯟꯒꯤ ꯃꯊꯛꯇ ꯂꯥꯟ ꯇꯧꯔꯛꯄ ꯇꯥꯔꯒꯗꯤ ꯖꯋꯥꯕꯁꯤ ꯃꯥꯏꯀꯩ ꯃꯔꯤꯗꯒꯤ ꯄꯤꯔꯛꯀꯅꯤ ꯁꯤꯅꯤ꯫ ꯁ꯭ꯇ꯭ꯔꯦꯠ ꯑꯣꯐ ꯍꯣꯔꯃꯨꯖꯁꯨ ꯍꯧꯖꯤꯛ ꯏꯔꯥꯟ ꯑꯃꯁꯨꯡ ꯑꯣꯃꯥꯟꯒꯤ ꯐꯨꯜ ꯀꯟꯇ꯭ꯔꯣꯜꯗꯅꯤ꯫ ꯁꯤꯃꯁꯨ ꯂꯩꯈ꯭ꯔꯦ꯫ ꯁꯣꯝꯗꯅ ꯑꯃꯨꯛꯀ ꯔꯁꯤꯌꯥ ꯑꯃꯁꯨꯡ ꯌꯨꯀ꯭ꯔꯦꯟꯒꯤ ꯑꯞꯗꯦꯠ ꯑꯃꯁꯨ ꯁꯤꯗ ꯍꯥꯏꯔꯤꯁꯤꯅꯕꯨ ꯑꯜ ꯖꯖꯤꯔꯥꯗ ꯍꯧꯖꯤꯛ ꯃꯤꯅꯤꯠ 6 ꯃꯃꯥꯡꯗ ꯕ꯭ꯔꯦꯛ ꯑꯣꯏꯔꯛꯏꯕ ꯄꯥꯎꯅꯤꯀꯣ꯫ ꯔꯁꯤꯌꯥꯒꯤ ꯗ꯭ꯔꯣꯟꯅ ꯍꯤꯠ ꯑꯣꯏꯕꯩ ꯋꯥꯅꯤ ꯁꯣꯄꯤꯡ ꯁꯦꯟꯇꯔ ꯑꯃꯗ, ꯁꯦꯟꯇ꯭ꯔꯦꯜ ꯌꯨꯀ꯭ꯔꯦꯟ ꯁꯤꯇꯤꯗ꯫ ꯀꯥꯔꯀꯤꯞ ꯍꯥꯏꯔꯤꯕ ꯃꯐꯝꯁꯤꯗ, ꯑꯁꯤꯗ ꯃꯤꯑꯣꯏ 14 ꯁꯤꯕꯒꯤ ꯋꯥꯅꯤ, ꯁꯣꯛꯄꯅꯕꯨ ꯃꯤꯑꯣꯏ 120꯫ ꯔꯁꯤꯌꯥꯁꯤꯁꯨ ꯑꯗꯨꯝ ꯍꯦꯟꯖꯤꯜ ꯍꯦꯟꯖꯤꯜꯕꯗꯒꯤ ꯁꯤꯚꯤꯂꯤꯌꯟ ꯃꯐꯝꯗ ꯑꯦꯇꯦꯛ ꯇꯧꯔꯛꯄ ꯌꯥꯎꯔꯦꯀꯣ꯫ ꯁꯤꯚꯤꯂꯤꯌꯟ ꯃꯊꯛꯇ ꯂꯥꯟ ꯇꯧꯕꯁꯤꯗꯤ ꯌꯥꯝ ꯁꯥꯊꯤꯅ ꯅꯨꯡꯉꯥꯏꯇꯦ꯫ ꯍꯧꯖꯤꯛꯀꯤ ꯄꯥꯎꯅꯤ ꯑꯜ ꯖꯖꯤꯔꯥꯗ ꯐꯣꯡꯗꯣꯔꯛꯏꯕꯅꯤ꯫ ꯑꯜ ꯖꯖꯤꯔꯥꯗ ꯍꯧꯖꯤꯛꯀꯤ ꯍꯧꯖꯤꯛ꯫ ꯃꯊꯪꯗꯅꯕꯨ ꯁꯤꯗ ꯑꯃꯨꯛꯀ ꯏꯔꯥꯟꯒꯤ ꯑꯥꯔꯃꯦꯗ ꯐꯣꯔꯁꯀꯤ ꯇꯔꯞꯇꯒꯤ ꯄꯨꯔꯥ ꯃꯈꯣꯏꯁꯤ ꯅꯦꯚꯤꯒꯤ ꯇꯔꯞꯇꯒꯤꯁꯨ ꯄꯨꯔꯥ ꯔꯦꯗꯤꯅꯤ꯫ ꯃꯥꯗ꯭ꯔꯦ ꯁꯣꯝꯗꯅꯕꯨ ꯏꯔꯥꯟꯒꯤ ꯑꯥꯔꯃꯤ ꯆꯤꯐ, ꯗꯤꯐꯦꯟꯁ ꯀꯦꯄꯦꯕꯤꯂꯤꯇꯤ ꯍꯥꯟꯅꯗꯒꯤꯁꯨ ꯍꯧꯖꯤꯛꯅ ꯍꯦꯟꯅ ꯂꯣꯏꯅ ꯆꯦꯟꯖ ꯑꯣꯏꯔꯦ ꯁꯤꯅꯤ꯫ ꯏꯔꯥꯟꯒꯤ ꯗꯤꯐꯦꯟꯁꯇ ꯃꯈꯣꯏꯒꯤ ꯀꯦꯄꯥꯁꯤꯇꯤꯁꯦ ꯍꯥꯟꯅꯗꯒꯤꯁꯨ ꯍꯧꯖꯤꯛꯅ ꯂꯣꯏ ꯊꯤꯅ ꯆꯦꯟꯖ ꯑꯣꯏꯔꯦ ꯁꯤꯅꯤ꯫ ꯁꯤꯁꯨ ꯍꯧꯖꯤꯛꯀꯤ ꯏꯔꯅꯥ ꯅ꯭ꯌꯨꯁ ꯑꯦꯖꯦꯟꯁꯤꯗ ꯐꯣꯡꯗꯣꯔꯛꯄ ꯄꯥꯎ ꯉꯥꯛꯇꯅꯤꯀꯣ꯫ ꯃꯥꯗ꯭ꯔꯦꯗꯤ ꯍꯧꯖꯤꯛ ꯕ꯭ꯔꯦꯛ ꯑꯣꯏꯔꯛꯄ ꯄꯥꯎꯁꯤꯃꯗꯤ ꯌꯥꯝ ꯁꯥꯊꯤꯅ ꯅꯨꯡꯉꯥꯏꯇꯦ꯫ ꯑꯩꯅ ꯐꯣꯇꯣꯁꯨ ꯊꯦꯠꯂꯝꯅꯤꯀꯣ, ꯃꯤꯑꯣꯏ 14 ꯁꯤꯕꯁꯦ꯫ ꯑꯗꯨꯁꯨ ꯁꯣꯄꯤꯡ ꯁꯦꯟꯇꯔꯗ꯫ ꯁꯤꯅꯤ ꯂꯥꯟ ꯇꯧꯅꯔꯗꯤ ꯃꯤꯆꯝꯒꯤ ꯃꯊꯛꯇ ꯑꯋꯥꯕ ꯇꯥꯏ ꯍꯥꯏꯕꯗꯨ ꯏꯆꯤꯟ ꯏꯅꯥꯎ ꯃꯌꯥꯝ꯫ ꯃꯤꯆꯝ ꯌꯦꯡꯗꯦ ꯍꯥꯏꯕꯗꯨ ꯁꯤꯅꯤ ꯏꯆꯤꯟ ꯏꯅꯥꯎ ꯃꯌꯥꯝ꯫ ꯑꯗꯨꯒ ꯍꯧꯖꯤꯛ ꯐꯥꯎꯒꯤ ꯄꯥꯎꯁꯦ ꯁꯤ ꯈꯛꯇꯅꯤ꯫ ꯁ꯭ꯋꯥꯏꯁꯤꯗ ꯑꯗꯨꯝ ꯂꯣꯏꯖꯔꯒꯦ꯫ ꯚꯤꯗꯤꯑꯣ ꯑꯁꯤ ꯁꯤꯌꯔ ꯇꯧꯊꯣꯛꯄꯤꯔꯝꯃꯨ, ꯁꯕꯁꯀ꯭ꯔꯥꯏꯕ ꯀꯥꯎꯕꯤꯔꯝꯒꯅꯨ, ꯐꯣꯂꯣ ꯀꯥꯎꯕꯤꯔꯝꯒꯅꯨ꯫ ꯁꯂꯥꯝ ꯑꯂꯩꯀꯨꯝ꯫